ꯅꯤꯁꯥ ꯄꯁꯥ ꯑꯜꯀꯣꯍꯣꯜ ꯁꯤꯖꯤꯟꯅꯔꯝꯕꯒꯤ ꯂꯩꯔꯝꯕ ꯃꯤꯑꯣꯏꯁꯤꯡꯗꯨ ꯁ꯭ꯀꯨꯜꯒꯤ ꯑꯣꯊꯣꯔꯤꯇꯤꯒ ꯃꯔꯤ ꯑꯝꯇ ꯂꯩꯅꯗꯦ꯫ ꯃꯈꯣꯏꯗꯨ ꯁꯥꯇ꯭ꯔ ꯅꯠꯇꯦ, ꯑꯣꯖꯥ ꯅꯠꯇꯦ, ꯁ꯭ꯀꯨꯜꯒꯤ ꯑꯣꯊꯣꯔꯤꯇꯤ ꯑꯝꯇ ꯅꯠꯇꯦ꯫ ꯂꯩꯀꯥꯏꯒꯤ ꯃꯁꯛ ꯈꯪꯗꯕ ꯃꯤꯅ ꯆꯪꯁꯤꯜꯂꯒ ꯃꯗꯨ ꯇꯧꯔꯝꯕꯅꯤ꯫ ꯑꯩꯈꯣꯏꯅꯁꯨ ꯃꯗꯨ ꯇꯧꯗꯅꯕ ꯍꯥꯟꯅꯗꯒꯤ ꯑꯀꯟꯕ ꯍꯥꯏꯕ ꯂꯩ꯫ ꯁ꯭ꯀꯨꯜꯁꯤꯁꯨ ꯃꯣꯏꯅ ꯅꯤꯁꯥ ꯄꯁꯥ ꯆꯥꯁꯤꯟꯕ ꯈꯣꯠꯄ, ꯑꯃ ꯑꯃ ꯌꯨ ꯊꯛꯄ ꯈꯣꯠꯄ ꯍꯥꯏꯕꯗꯨ ꯁ꯭ꯀꯨꯜ ꯑꯋꯥꯔ ꯂꯣꯏꯔꯒ ꯇꯧꯕ ꯊꯕꯛ ꯑꯣꯏꯕꯅꯤꯅ, ꯃꯗꯨꯗ ꯑꯩꯈꯣꯏ ꯁ꯭ꯀꯨꯜ ꯑꯣꯊꯣꯔꯤꯇꯤꯗꯒꯤ ꯁꯥꯏꯠꯇꯒꯤ ꯋꯥꯏꯔꯣꯛꯄꯝ ꯁꯨꯔꯖꯀꯥꯟꯇ, ꯄ꯭ꯔꯥꯏꯃꯥꯔꯤ ꯇꯤꯆꯔ, ꯁ꯭ꯀꯨꯜꯁꯤꯒꯤ ꯂꯩꯐꯥꯛꯄꯝ ꯃꯈꯥ ꯂꯩꯀꯥꯏ ꯄ꯭ꯔꯥꯏꯃꯥꯔꯤ ꯁ꯭ꯀꯨꯜꯁꯤꯒꯤ ꯍꯦꯗꯃꯥꯁꯇꯔ ꯑꯣꯏꯅ ꯆꯥꯔꯖ ꯄꯨꯖꯕꯅꯤ꯫ ꯉꯔꯥꯡ ꯑꯦꯝꯁ, ꯁ꯭ꯇꯨꯗꯦꯟ ꯑꯣꯔꯒꯅꯥꯏꯖꯦꯁꯟ ꯑꯦꯝꯁꯀꯤ ꯃꯥꯏꯀꯩꯗꯒꯤ ꯁ꯭ꯀꯨꯜꯁꯤꯗ ꯑꯦꯂꯤꯒꯦꯁꯟ ꯑꯃ ꯊꯝꯕꯤꯔꯛꯄꯗꯨ ꯌꯥꯝꯅ ꯂꯥꯏꯕꯛ ꯊꯤꯕꯅꯤ꯫ ꯃꯗꯨꯒꯤ ꯃꯇꯥꯡꯗ ꯀꯔꯤꯒꯨꯝꯕ ꯈꯔ ꯁꯦꯡꯗꯣꯛꯆꯒꯦ ꯍꯥꯏꯗꯅ ꯑꯩ ꯄ꯭ꯔꯦꯁ ꯃꯤꯠꯁꯦ ꯀꯧꯖꯕꯅꯤ꯫ ꯑꯩꯈꯣꯏꯒꯤ ꯁ꯭ꯀꯨꯜ ꯑꯁꯦ ꯄ꯭ꯔꯤ ꯄ꯭ꯔꯥꯏꯃꯥꯔꯤ ꯁꯥꯇ꯭ꯔ 32 ꯂꯩ꯫ ꯄ꯭ꯔꯤ ꯄ꯭ꯔꯥꯏꯃꯥꯔꯤ ꯈꯛꯇꯪ ꯂꯩꯕꯅꯤ꯫ ꯃꯔꯝꯁꯤꯅ ꯁ꯭ꯀꯨꯜ ꯑꯋꯥꯔꯁꯦ ꯄꯨꯡ 8ꯗꯒꯤ ꯄꯨꯡ 10:30 ꯐꯥꯎꯕ ꯋꯥꯔꯀꯤꯡ ꯑꯋꯥꯔ, ꯁ꯭ꯀꯨꯜ ꯑꯋꯥꯔ ꯑꯣꯏ꯫ ꯁꯤ ꯂꯣꯏꯔꯒ ꯑꯉꯥꯡꯁꯤꯡꯁꯦ ꯃꯤꯗ ꯗꯦ ꯃꯤꯜ ꯄꯤꯖꯔꯒ, PM ꯄꯣꯔꯁꯟ ꯄꯤꯖꯔꯒ ꯁꯨꯇꯤ ꯊꯥꯏ꯫ ꯑꯗꯨꯅ ꯃꯔꯝꯗꯨꯅ ꯃꯣꯏꯅ ꯄꯨꯡ 11ꯗ ꯂꯥꯛꯄꯗ ꯑꯉꯥꯡꯁꯤꯡꯁꯦ ꯊꯦꯡꯅꯗꯕꯅꯤ꯫ ꯑꯗꯨꯒ ꯑꯣꯖꯥꯁꯤꯡꯁꯨ ꯉꯔꯥꯡ ꯑꯣꯖꯥ ꯑꯃ ꯀꯦꯖꯨꯋꯦꯜ ꯂꯤꯞꯇ ꯂꯩ꯫ ꯑꯩ ZEOꯗ RR copy ꯊꯥꯖꯔ ꯂꯩꯕꯅꯤ꯫ ꯑꯣꯖꯥ ꯑꯃ ꯋꯥꯡꯒꯣꯏ ꯍꯥꯏ ꯁ꯭ꯀꯨꯜꯗ ꯇ꯭ꯔꯦꯅꯤꯡ ꯌꯥꯎꯏ꯫ ꯑꯣꯖꯥ ꯑꯃ ꯑꯣꯐꯤꯁ ꯑꯋꯥꯔ ꯂꯣꯏꯔꯒ ꯅꯣꯡ ꯇꯥꯔꯛꯄꯗꯒꯤ ꯂꯝꯕꯤ ꯅꯨꯡꯉꯥꯏꯇꯦ, ꯃꯈꯣꯡ ꯌꯥꯗꯦ ꯍꯥꯏꯅ ꯍꯟꯈꯤꯕꯅꯤ꯫ ꯑꯩ ꯍꯦꯗꯃꯥꯁꯇꯔ ꯏꯁꯥꯃꯛ ꯑꯣꯐꯤꯁꯤꯌꯦꯜ ꯁꯥꯏꯟ ꯈꯔ ꯂꯧꯅꯕꯒꯤꯗꯃꯛ ꯑꯩ ZEO ꯑꯣꯐꯤꯁꯇ ꯉꯔꯥꯡ ꯄꯨꯡ 11ꯗꯒꯤꯅ ꯄꯨꯡ 3 ꯍꯦꯟꯕ ꯐꯥꯎ ꯂꯩ꯫ ZEO ꯑꯣꯐꯤꯁꯇ ꯚꯦꯔꯤꯐꯥꯏ ꯇꯧꯕꯤꯕ ꯌꯥꯒꯅꯤ꯫ ꯑꯗꯨꯒ ꯃꯇꯨꯡ ꯇꯥꯔꯛꯄ ꯑꯦꯂꯤꯒꯦꯁꯟꯗ ꯃꯐꯝꯁꯤꯗ ꯅꯤꯁꯥ ꯄꯁꯥ ꯑꯜꯀꯣꯍꯣꯜ ꯁꯤꯖꯤꯟꯅꯔꯝꯕꯒꯤ ꯂꯩꯔꯝꯕ ꯃꯤꯑꯣꯏꯁꯤꯡꯗꯨ ꯁ꯭ꯀꯨꯜꯒꯤ ꯑꯣꯊꯣꯔꯤꯇꯤꯒ ꯃꯔꯤ ꯑꯝꯇ ꯂꯩꯅꯗꯦ꯫ ꯃꯈꯣꯏꯗꯨ ꯁꯥꯇ꯭ꯔ ꯅꯠꯇꯦ, ꯑꯣꯖꯥ ꯅꯠꯇꯦ, ꯁ꯭ꯀꯨꯜꯒꯤ ꯑꯣꯊꯣꯔꯤꯇꯤ ꯑꯝꯇ ꯅꯠꯇꯦ꯫ ꯂꯩꯀꯥꯏꯒꯤ ꯃꯁꯛ ꯈꯪꯗꯕ ꯃꯤꯅ ꯆꯪꯁꯤꯜꯂꯒ ꯃꯗꯨ ꯇꯧꯔꯝꯕꯅꯤ꯫ ꯑꯩꯈꯣꯏꯅꯁꯨ ꯃꯗꯨ ꯇꯧꯗꯅꯕ ꯍꯥꯟꯅꯗꯒꯤ ꯑꯀꯟꯕ ꯍꯥꯏꯕ ꯂꯩ꯫ ꯑꯩꯈꯣꯏꯅ ꯍꯥꯏꯕꯗ ꯇꯥꯗꯕꯗꯒꯤ ꯑꯩꯈꯣꯏ ꯃꯈꯥ ꯇꯥꯅ ꯐꯦꯟꯁꯤꯡ ꯇꯧꯅꯕ, ꯇꯧꯗ꯭ꯔꯒꯗꯤ ꯍꯥꯏꯕ ꯌꯥꯔꯣꯏ ꯍꯥꯏꯗꯅ ꯐꯦꯟꯁꯤꯡꯁꯦ ꯇꯧꯖꯕꯅꯤ꯫ ꯐꯦꯟꯁꯤꯡꯁꯦ ꯋꯥꯔꯛ ꯄ꯭ꯔꯣꯒ꯭ꯔꯥꯝ ꯑꯃ ꯂꯥꯛꯇꯨꯅ ꯇꯧꯕ ꯅꯠꯇꯦ꯫ ꯑꯩꯈꯣꯏꯒꯤ ꯁ꯭ꯀꯨꯜꯒꯤ ꯒ꯭ꯔꯥꯟꯗꯒꯤ ꯑꯉꯝꯕ ꯍꯣꯠꯅꯗꯅ ꯐꯦꯟꯁꯤꯡꯁꯦ ꯇꯧꯔꯒꯗꯤ ꯁꯤ ꯐꯔꯛꯄ ꯌꯥꯏ ꯍꯥꯏꯗꯅ ꯇꯧꯕꯅꯤ꯫ ꯑꯩꯈꯣꯏꯅ ꯁ꯭ꯀꯨꯜꯗ ꯇꯥꯔꯝꯕ ꯐꯠꯇ ꯍꯥꯎꯗꯤ ꯑꯩꯈꯣꯏꯅ ꯈꯣꯝꯖꯤꯜꯂꯒ ꯗꯁꯕꯤꯟꯗ ꯍꯥꯞꯆꯤꯟꯖꯕꯅꯤ꯫ ꯑꯗꯨꯒꯤ ꯗꯁꯕꯤꯟꯗꯨꯅꯤ ꯃꯣꯏꯅ ꯁ꯭ꯀꯨꯜꯒꯤ ꯗꯁꯕꯤꯟꯁꯦ ꯌꯨ ꯕꯇꯜ ꯉꯥꯛꯇ ꯉꯥꯏꯔꯦ ꯍꯥꯏꯗꯅ ꯄꯨꯊꯣꯛꯏꯕꯗꯨ꯫ ꯍꯤꯔꯝ ꯑꯃꯗꯅ ꯀ꯭ꯂꯥꯁꯔꯨꯝ ꯑꯃꯗ ꯌꯨꯒꯤ ꯕꯇꯜ ꯃꯌꯥꯝ ꯑꯃ ꯌꯥꯎꯔꯦ, ꯇꯥꯗꯅ ꯂꯩꯔꯦ ꯍꯥꯏꯕꯗꯨ ꯀ꯭ꯂꯥꯁꯔꯨꯝ ꯅꯠꯇꯦ, ꯑꯦꯛꯇꯤꯚ ꯀ꯭ꯂꯥꯁꯔꯨꯝ ꯅꯠꯇꯦ, ꯗꯤꯂꯥꯄꯤꯗꯦꯇꯦꯗ ꯕꯤꯜꯗꯤꯡ, ꯁꯤꯗꯣꯛꯀꯗꯧꯕꯒꯤ ꯃꯇꯝ ꯉꯥꯏꯗꯅ ꯂꯩꯔꯕꯅꯤ꯫ ꯃꯗꯨꯒꯤ ꯃꯐꯝꯗꯨꯗ ꯊꯣꯡꯅꯥꯎ ꯊꯣꯡ ꯑꯍꯣꯕꯗꯒꯤ ꯃꯈꯣꯏꯅ ꯑꯇꯣꯞꯄꯁꯤꯡꯅ ꯂꯪꯁꯤꯜꯂꯝꯕ ꯑꯣꯏꯔꯝꯒꯅꯤ ꯍꯥꯏꯅ ꯊꯥꯖꯩ꯫ ꯑꯗꯨꯅ ꯃꯈꯥ ꯇꯥꯕꯗ ꯑꯩꯈꯣꯏꯅ ꯁꯤꯗꯒꯤ ꯍꯦꯟꯅ ꯐꯔꯛꯅꯕ ꯍꯥꯏꯗꯅ ꯀ꯭ꯂꯕ ꯃꯩꯔꯥ ꯄꯥꯏꯕꯤ ꯃꯌꯥꯝ ꯆꯪꯗꯅ, ꯋꯥꯔꯅꯤꯡ ꯇꯧꯗꯅ, ꯐꯦꯟꯁꯤꯡ ꯇꯧꯅꯕ ꯍꯣꯠꯅꯗꯅ ꯃꯌꯥꯝ ꯑꯐꯕ ꯑꯣꯏꯃꯤꯟꯅꯁꯤ ꯍꯥꯏꯗꯅ ꯁꯨꯃꯥꯏꯅ ꯁꯤꯟꯕꯅꯤ꯫ ꯑꯗꯨ ꯍꯤꯔꯝ ꯑꯁꯤꯗ ꯑꯩꯈꯣꯏꯒꯤ ꯍꯦꯟꯅ ꯆꯥꯎꯈꯠꯅꯅꯕ ꯃꯌꯥꯝ ꯍꯣꯠꯅꯃꯤꯟꯅꯁꯤ꯫ ꯃꯁꯤ ꯍꯥꯏꯔꯒ ꯑꯗꯨꯝ ꯑꯩ ꯇꯦꯟꯁꯤꯟꯖꯔꯒꯦ꯫ ꯁ꯭ꯀꯨꯜ ꯃꯦꯅꯦꯖꯃꯦꯟ ꯀꯃꯤꯇꯤꯒꯤ ꯑꯦꯛꯖꯤꯀ꯭ꯌꯨꯇꯤꯚ ꯑꯣꯏꯅ ꯂꯩꯖꯕꯅꯤ꯫ ꯉꯔꯥꯡꯁꯦ ꯌꯥꯝꯅ ꯂꯥꯏꯕꯛ ꯊꯤꯕ ꯍꯥꯏꯗꯣꯏꯔꯥ, ꯂꯥꯏꯕꯛ ꯐꯕ ꯍꯥꯏꯗꯣꯏꯔꯥ, ꯑꯩꯈꯣꯏ ꯑꯦꯝꯁꯀꯤ ꯏꯆꯤꯜ ꯏꯅꯥꯎꯁꯤꯡ ꯑꯩꯈꯣꯏ ꯂꯩꯀꯥꯏ ꯁꯣꯝꯗ, ꯑꯩꯈꯣꯏ ꯏꯔꯝ ꯁꯤꯕꯥꯏ ꯂꯩꯄꯥꯛꯄꯝ ꯁꯣꯝꯗ ꯏꯟꯁꯄꯦꯛꯁꯟ ꯍꯥꯏꯗꯣꯏꯔꯥ ꯀꯩꯅꯣ ꯂꯥꯛꯄꯤꯔꯝꯕ ꯃꯥꯜꯂꯦ꯫ ꯑꯗ ꯑꯩꯈꯣꯏꯁꯦ ꯉꯔꯥꯡꯁꯦ ꯃꯌꯥꯝ ꯑꯩꯈꯣꯏ ꯄ꯭ꯔꯦꯁꯀꯤ ꯂꯥꯛꯄꯤꯔꯤꯕ ꯏꯆꯤꯜ ꯏꯅꯥꯎꯁꯤꯡꯅꯁꯨ ꯍꯦꯟꯅ ꯈꯪꯕꯤꯔꯝꯒꯅꯤ꯫ ꯑꯩꯈꯣꯏ ꯁꯤꯒꯤ ꯆꯪꯉꯛꯄ ꯂꯝꯕꯤꯁꯦ ꯅꯣꯡ ꯆꯨꯔꯒꯗꯤ ꯑꯣꯏꯔꯤꯕ ꯂꯝꯕꯤꯁꯤꯒꯤ ꯐꯤꯕꯝ ꯀꯣ, ꯑꯗꯨꯅ ꯑꯩꯈꯣꯏ ꯁꯤꯗ ꯅꯣꯡ ꯈꯤꯇꯪ ꯆꯨꯔꯒꯗꯤ ꯂꯝꯕꯤꯒꯤ ꯊꯣꯡꯒꯤ ꯐꯤꯕꯝ ꯐꯠꯇꯕꯅ ꯉꯔꯥꯡꯁꯦ ꯌꯥꯝ ꯁꯦꯡꯅ ꯑꯌꯨꯛꯇ ꯅꯣꯡ ꯇꯥꯕꯒꯤ ꯂꯝꯕꯤꯁꯦ ꯅꯥꯇꯩ ꯆꯥꯗꯕꯗꯨꯒꯤ ꯑꯉꯥꯡ ꯑꯝꯇ ꯊꯣꯛꯂꯛꯇꯕꯅꯦꯕ꯫ ꯑꯉꯥꯡ ꯊꯣꯛꯂꯛꯇꯦ꯫ ꯑꯣꯖꯥꯁꯤꯡꯗꯤ ꯑꯣꯖꯥ ꯑꯃꯅ ꯀꯦꯖꯨꯋꯦꯜ ꯂꯤꯞꯇ ꯂꯩꯔꯒ ꯑꯣꯖꯥ ꯑꯃꯅ ꯇ꯭ꯔꯦꯅꯤꯡ ꯂꯩꯔꯦ, ꯑꯗꯨꯒ ꯑꯣꯖꯥ ꯍꯦꯗꯅꯦ, ꯑꯗꯨꯒ ꯑꯣꯖꯥ ꯑꯃꯒ ꯇꯧꯔꯒ ꯁ꯭ꯀꯨꯜꯁꯦ ꯍꯥꯡꯕꯅꯦ꯫ ꯑꯗꯨꯒ ꯑꯉꯥꯡꯁꯦ ꯂꯥꯛꯇꯕꯅ ꯑꯩꯈꯣꯏꯒꯤꯗꯤ ꯄ꯭ꯔꯤ 11ꯒꯤ ꯑꯉꯥꯡ ꯉꯥꯛꯇ ꯑꯣꯏꯕꯅꯤꯅ ꯁ꯭ꯀꯨꯜ ꯑꯋꯥꯔ ꯄꯨꯡ 10:30ꯁꯤꯗ ꯑꯩꯈꯣꯏ ꯑꯗꯨꯝ ꯂꯣꯏꯁꯤꯟꯖꯔꯒ ꯁ꯭ꯀꯨꯜꯁꯦ ꯊꯣꯡ ꯂꯣꯟꯕꯅꯤ꯫ ꯑꯗꯨꯒ ꯑꯩꯈꯣꯏꯁꯦ ꯊꯣꯡ ꯂꯣꯜꯂꯕ ꯃꯇꯨꯡ ꯑꯩꯈꯣꯏ ꯀꯨꯛꯁꯦ ꯆꯥꯛꯄꯨꯗꯤ ꯊꯣꯡꯗ꯭ꯔꯦ, ꯑꯉꯥꯡ ꯂꯥꯛꯇꯕꯅꯤꯅ ꯉꯔꯥꯡꯁꯦ꯫ ꯑꯗꯨꯗꯨꯒ ꯑꯗꯨꯝ ꯀꯨꯛꯅ ꯁꯣ ꯂꯣꯜꯂꯝꯃꯒ ꯁ꯭ꯀꯨꯜꯒꯤ ꯁꯤꯒꯤ ꯒꯦꯠ ꯀꯥꯈꯠꯈ꯭ꯔꯒ ꯂꯝꯕꯤꯒꯤ ꯁꯣꯔꯣꯛꯇꯅꯤ ꯊꯦꯡꯅꯕꯅꯤ ꯍꯥꯏꯌꯦ ꯉꯔꯥꯡꯒꯤ ꯂꯥꯛꯄꯤꯔꯝꯃꯤꯕ ꯏꯆꯤꯜ ꯏꯅꯥꯎꯁꯤꯡꯁꯦ꯫ ꯑꯗꯣ ꯍꯥꯏꯗꯤ ꯋꯥꯔꯤꯗꯣ ꯁꯥꯟꯅꯅꯕ ꯀꯃꯥꯏꯅ ꯇꯧꯕ ꯈꯣꯠꯄ ꯍꯥꯏꯐꯦꯠ ꯁꯥꯟꯅꯅꯕꯒꯤ ꯔꯨꯝ ꯑꯝꯇ ꯉꯔꯥꯡꯁꯦ ꯑꯦꯝꯁꯀꯤ ꯁꯥꯏꯠꯇꯒꯤ ꯄꯤꯕꯤꯗ꯭ꯔꯦꯕ꯫ ꯑꯩꯈꯣꯏꯅ ꯍꯥꯏꯗꯤ ꯃꯣꯏꯅ ꯄꯥꯏꯈꯠꯂꯛꯏꯁꯦ ꯂꯩꯕꯥꯛꯀꯤ ꯈꯨꯟꯅꯥꯏꯒꯤ ꯃꯍꯩꯔꯣꯏ ꯈꯨꯟꯅꯥꯏꯒꯤ ꯍꯥꯏꯔꯁꯤ, ꯏꯖꯨꯀꯦꯁꯟ ꯁꯦꯛꯇꯔꯁꯤꯗ ꯆꯥꯎꯈꯠꯅꯕ ꯑꯦꯝꯁꯅ ꯂꯧꯔꯛꯄ ꯈꯣꯡꯊꯥꯡꯁꯦ ꯑꯩꯈꯣꯏ ꯁ꯭ꯀꯨꯜ ꯑꯣꯊꯣꯔꯤꯇꯤꯗꯕꯨ ꯑꯣꯏꯔꯣ, ꯑꯗꯨꯒ ꯑꯩꯈꯣꯏ SMCꯒꯤ ꯁꯥꯏꯠꯇꯒꯤ ꯑꯣꯏꯔꯒꯁꯨ ꯑꯩꯈꯣꯏ ꯑꯗꯨꯝ ꯄꯨꯛꯅꯤꯡꯗꯤ ꯊꯧꯒꯠꯆꯩ꯫ ꯑꯗꯣ ꯇꯧꯕꯇꯕꯨ ꯑꯩꯈꯣꯏꯅ ꯄꯥꯝꯖꯕꯅ ꯍꯥꯏꯗꯤ ꯁ꯭ꯀꯨꯜꯁꯤꯗ ꯁꯨꯃꯥꯏꯅ ꯇꯧꯔꯝꯃꯦ, ꯁꯤꯅ ꯀꯃꯥꯏꯅ ꯇꯧꯕꯅꯣ, ꯁꯤ ꯂꯩꯀꯥꯏꯅ ꯀ꯭ꯂꯕꯅ ꯌꯦꯡꯁꯤꯟꯗꯕ꯭ꯔꯥ, ꯅꯠꯇ꯭ꯔꯒ SMCꯅ ꯀꯔꯤꯝꯇ ꯍꯥꯏꯗꯕ꯭ꯔꯥ, ꯁ꯭ꯀꯨꯜ ꯑꯣꯊꯣꯔꯤꯇꯤꯅ ꯀꯃꯥꯏꯅ ꯇꯧꯕꯅꯣ ꯈꯣꯠꯄꯅꯣ ꯍꯥꯏꯕꯒꯤ ꯑꯩꯈꯣꯏꯒ ꯋꯥꯔꯤ ꯁꯥꯟꯅꯅꯕ ꯇꯥꯟꯖꯥ ꯑꯃꯠꯇ ꯄꯤꯔꯝꯗꯕꯁꯦ, ꯃꯁꯤꯗꯤ ꯈꯤꯇꯪ ꯂꯥꯏꯕꯛ ꯊꯤꯕꯅꯤ ꯍꯥꯏꯅ ꯑꯩꯈꯣꯏꯒꯤ ꯁꯥꯏꯠꯇꯒꯤ ꯊꯝꯖꯒꯦ꯫ ꯑꯗꯣ ꯃꯈꯥ ꯇꯥꯔꯛꯄꯗ ꯍꯥꯏꯗꯤ ꯑꯦꯝꯁꯀꯤ ꯁꯥꯏꯠꯇꯒꯤ ꯌꯥꯝꯅ ꯄꯣꯖꯤꯇꯤꯚ ꯋꯦꯗ ꯁꯖꯦꯁꯟꯒꯨꯝꯕ, ꯀꯣꯑꯣꯄꯔꯦꯁꯟꯒꯨꯝꯕ, ꯁꯨꯃꯥꯏꯅ ꯇꯧꯔꯒꯅ ꯍꯦꯟꯅ ꯐꯒꯅꯤ, ꯁꯨꯃꯥꯏꯅ ꯇꯧꯃꯤꯟꯅꯁꯦ ꯍꯥꯏꯕ ꯁꯖꯦꯁꯟꯒꯨꯝꯕ ꯂꯥꯛꯄꯤꯕ ꯇꯥꯔꯒꯗꯤ ꯑꯩꯈꯣꯏ ꯁ꯭ꯀꯨꯜꯒꯤ ꯁꯥꯏꯠꯇꯒꯤ, SMCꯒꯤ ꯁꯥꯏꯠꯇꯒꯤꯕꯨ ꯑꯣꯏꯔꯣ, ꯁ꯭ꯀꯨꯜ ꯑꯣꯊꯣꯔꯤꯇꯤꯗꯒꯤꯕꯨ ꯑꯣꯏꯔꯣ, ꯀ꯭ꯂꯕꯀꯤ ꯁꯥꯏꯠꯇꯒꯤꯕꯨ ꯑꯣꯏꯔꯣ, ꯑꯩꯈꯣꯏ ꯑꯗꯨꯝ ꯇꯔꯥꯝ ꯇꯔꯥꯝꯅ ꯂꯧꯖꯔꯒ ꯈꯟꯅꯅꯕꯒꯤ ꯇꯥꯟꯖꯥꯗꯤ ꯃꯇꯨꯡ ꯇꯥꯔꯛꯄꯒꯤ ꯑꯣꯏꯅꯗꯤ ꯄꯤꯖꯒꯅꯤ꯫ ꯑꯗꯨꯒ ꯁꯨꯃꯥꯏꯅ ꯍꯦꯛꯇ ꯍꯥꯏꯗꯤ without prior giving any information, ꯑꯩꯈꯣꯏꯗ ꯀꯔꯤꯃꯠꯇ ꯁꯨꯃꯥꯏꯅ ꯇꯧꯔꯝꯃꯤꯁꯦ ꯀꯃꯥꯏꯅ ꯇꯧꯕꯅꯣ, ꯁ꯭ꯀꯨꯜ ꯑꯣꯖꯥꯁꯤꯡ ꯀꯥꯗꯕ꯭ꯔꯥ ꯈꯣꯠꯇꯕ꯭ꯔꯥ ꯍꯥꯏꯕꯁꯦ ꯀꯔꯤꯝꯇ ꯍꯪꯉꯝꯗꯅ ꯁꯨꯃꯥꯏꯅ ꯍꯦꯛꯇ ꯄ꯭ꯔꯦꯁꯇ ꯁꯨꯃꯥꯏꯅ ꯀꯩꯅꯣ ꯇꯧꯔꯛꯄꯁꯦ ꯁꯤꯗꯤ ꯅꯨꯡꯉꯥꯏꯇꯦ ꯍꯥꯏꯕꯗꯣ ꯑꯩꯈꯣꯏ SMCꯒꯤ ꯁꯥꯏꯠꯇꯒꯤ ꯊꯝꯖꯒꯦ꯫ ꯑꯗꯨꯒ ꯑꯩꯈꯣꯏꯅ ꯄꯪꯍꯥꯏ ꯍꯥꯏꯕꯒꯤ ꯋꯥ ꯅꯠꯇꯅ ꯁ꯭ꯀꯨꯜꯁꯦ ꯔꯟ ꯇꯧꯏ ꯇꯧꯗꯦ, ꯑꯣꯖꯥꯁꯤꯡ ꯀꯥꯏ ꯀꯥꯗꯦ, ꯑꯉꯥꯡꯁꯤꯡꯒꯤ ꯃꯤꯗ ꯗꯦ ꯄꯤꯖꯩ ꯄꯤꯖꯗꯦ ꯍꯥꯏꯕꯁꯤꯗꯤ ꯑꯩꯈꯣꯏꯅ ꯍꯦꯛꯇ ꯍꯥꯏꯖꯤꯟꯕ ꯌꯥꯕ ꯅꯠꯇꯦ꯫ ꯁꯤꯗꯤ ꯑꯗꯨꯝ ꯃꯌꯥꯝ ꯃꯇꯤ ꯁꯥꯊꯤ ꯁꯥꯗꯣꯟ ꯂꯩꯔꯤꯕ ꯏꯃꯥ ꯏꯕꯦꯜ ꯑꯉꯥꯡꯁꯤꯡꯁꯤꯗ ꯑꯗꯨꯝ ꯌꯥꯝ ꯀꯟꯅ ꯍꯣꯠꯅꯖꯕꯅꯦ꯫ ꯑꯗꯩ ꯁ꯭ꯀꯨꯜꯁꯤꯁꯨ ꯃꯣꯏꯅ ꯅꯤꯁꯥ ꯄꯁꯥ ꯆꯥꯁꯤꯟꯕ ꯈꯣꯠꯄ, ꯑꯃ ꯑꯃ ꯌꯨ ꯊꯛꯄ ꯈꯣꯠꯄ ꯍꯥꯏꯕꯗꯨ ꯁ꯭ꯀꯨꯜ ꯑꯋꯥꯔ ꯂꯣꯏꯔꯒ ꯇꯧꯕ ꯊꯕꯛ ꯑꯣꯏꯕꯅꯤꯅ, ꯃꯗꯨꯗ ꯑꯩꯈꯣꯏ ꯁ꯭ꯀꯨꯜ ꯑꯣꯊꯣꯔꯤꯇꯤꯗꯒꯤ ꯁꯥꯏꯠꯇꯒꯤ, SMCꯗꯒꯤꯕꯨ ꯑꯣꯏꯔꯣ, ꯑꯗꯨꯗꯨꯅ ꯁꯨꯝꯕꯁꯦ ꯈꯤꯇꯪ ꯐꯅꯕ ꯑꯩꯈꯣꯏ ꯑꯣꯖꯥ ꯍꯦꯗꯅ ꯀꯩꯅ ꯑꯗꯩ ꯁ꯭ꯀꯨꯜꯒꯤ ꯃꯦꯅꯦꯖꯃꯦꯟ ꯀꯃꯤꯇꯤꯒ ꯇꯥꯟꯅꯔꯒ ꯑꯗꯨꯝ ꯐꯦꯟꯁꯤꯡꯒꯤ ꯀꯩꯒꯤ ꯍꯧꯖꯤꯛ ꯑꯗꯨꯝ ꯑꯩꯈꯣꯏ ꯄ꯭ꯔꯦꯁꯀꯤ ꯂꯥꯛꯄꯤꯔꯤꯕ ꯏꯆꯤꯟ ꯏꯅꯥꯎꯁꯤꯡꯅꯁꯨ ꯎꯕꯤꯔꯤꯁꯦ, ꯁꯤꯒꯤ ꯄ꯭ꯔꯣꯁꯦꯁꯇꯤ ꯂꯩꯔꯕꯅꯤ꯫ ꯑꯗꯣ ꯃꯈꯥ ꯇꯥꯔꯛꯄꯕꯨꯗꯤ ꯃꯁꯤꯒꯨꯝꯕ ꯊꯣꯛꯍꯟꯅꯤꯡꯗꯕ ꯊꯧꯗꯣꯛꯁꯦ ꯊꯣꯛꯇꯅꯕ ꯑꯩꯈꯣꯏ ꯁ꯭ꯀꯨꯜ ꯃꯦꯅꯦꯖꯃꯦꯟ ꯀꯃꯤꯇꯤ, ꯑꯗꯩ ꯂꯩꯃꯤꯟꯅꯔꯤꯕ ꯂꯩꯀꯥꯏꯒꯤ ꯀ꯭ꯂꯕꯀꯤ, ꯑꯗꯩ ꯅꯤꯁꯥꯕꯟꯒꯤ ꯂꯩꯔꯤꯕ ꯄꯨꯟꯅ ꯍꯣꯠꯅꯃꯤꯟꯅꯔꯒ ꯄꯥꯝꯗꯕ ꯊꯧꯗꯣꯛꯁꯦ ꯃꯇꯨꯡ ꯊꯣꯛꯇꯅꯕꯗꯤ ꯑꯩꯈꯣꯏ ꯍꯣꯠꯅꯔꯅꯤ ꯍꯥꯏꯕ ꯋꯥꯐꯝꯁꯤꯅꯤ꯫